ꯂꯈꯤꯄꯨꯔ ꯑꯣꯟꯂꯥꯏꯟꯅ ꯄꯨꯊꯣꯛꯆꯕ ꯑꯥꯒꯁꯀꯤ ꯇꯥꯡ 24, ꯅꯣꯡꯃꯥꯏꯖꯤꯡ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯅꯨꯃꯤꯠ ꯅꯤꯅꯤꯒꯤ ꯑꯣꯏꯕ ꯈꯣꯡꯆꯠꯇ ꯑꯁꯥꯝꯒꯤ ꯒꯕꯔꯅꯔ ꯂꯛꯁꯃꯟ ꯄ꯭ꯔꯁꯥꯗ ꯑꯆꯥꯔꯌ ꯉꯔꯥꯡ ꯁꯤꯜꯆꯔꯗ ꯊꯨꯡꯂꯈ꯭ꯔꯦ꯫ ꯑꯔꯖꯤꯅꯥ ꯕꯦꯒꯝꯒꯤ ꯃꯤꯁꯤꯒꯤ ꯃꯇꯥꯡꯗ ꯗꯥꯛꯇꯔ ꯁꯥꯟꯇꯤꯀꯨꯃꯥꯔꯅ ꯃꯤꯍꯥꯠ ꯑꯁꯤꯗ ꯆꯦꯟꯅꯕꯁꯤꯡ ꯃꯇꯤꯛ ꯆꯥꯕ ꯆꯩꯔꯥꯛ ꯄꯤꯅꯕ ꯇꯛꯁꯤꯟꯈ꯭ꯔꯦ꯫ ꯁ꯭ꯔꯤꯚꯨꯃꯤ ꯁꯍꯔ ꯃꯅꯨꯡꯗ ꯂꯩꯉꯥꯛꯅ ꯏ-ꯔꯤꯛꯁꯥ ꯊꯤꯡꯅꯕ ꯍꯣꯠꯅꯕꯕꯨ ꯀꯟꯅ ꯌꯥꯅꯤꯡꯗꯕ ꯐꯣꯡꯗꯣꯛꯈ꯭ꯔꯦ꯫ ꯈꯣꯏ ꯌꯣꯛꯇꯨꯅ ꯁꯦꯜ ꯇꯥꯟꯕꯒꯤ ꯃꯇꯥꯡꯗ ꯀꯦꯄꯥꯁꯤꯇꯤ ꯕꯤꯜꯗꯤꯡ ꯋꯥꯔꯛꯁꯣꯞ ꯑꯃ ꯖꯤꯔꯤꯕꯥꯝꯗ ꯄꯥꯡꯊꯣꯛꯀꯗꯧꯔꯤ꯫ ꯚꯥꯔꯠꯇ ꯇꯤꯛꯇꯣꯛꯀꯤ ꯃꯊꯛꯇ ꯊꯝꯂꯝꯕ ꯑꯊꯤꯡꯕ ꯂꯧꯊꯣꯛꯈ꯭ꯔꯦ ꯍꯥꯏꯕ ꯄꯥꯎ ꯑꯔꯥꯟꯕꯅꯤ ꯍꯥꯏꯔꯤ꯫ ꯗꯨꯔꯥꯟ ꯀꯞ 2025ꯒꯤ ꯐꯥꯏꯅꯦꯜꯗ ꯅꯣꯔꯠ ꯏꯁ ꯌꯨꯅꯥꯏꯇꯦꯗꯅ ꯗꯥꯏꯃꯟ ꯍꯥꯔꯕꯔꯕꯨ ꯃꯥꯏꯊꯤꯍꯟꯈ꯭ꯔꯦ꯫ ꯅꯣꯔꯠ ꯏꯁ ꯌꯨꯅꯥꯏꯇꯦꯗ ꯊꯪꯅ ꯊꯪꯅꯅ ꯑꯅꯤꯔꯛ ꯆꯦꯝꯄꯤꯌꯟ ꯇꯥꯏꯇꯜ ꯂꯧꯈ꯭ꯔꯦ꯫ ꯑꯃꯁꯨꯡ ꯖꯤꯔꯤꯕꯥꯝꯗ ꯆꯠꯊꯔꯤꯕ ꯀꯥꯡ ꯇꯣꯔꯅꯥꯃꯦꯟꯠꯇ ꯉꯁꯤ SAYC A ꯁꯣꯔꯣꯛ ꯑꯇꯤꯡꯕꯤꯒ ꯌꯥꯋꯣꯜ B ꯆꯝꯄꯥꯅꯒꯔꯒ ꯁꯥꯟꯅꯔꯒꯅꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯅꯨꯃꯤꯠ ꯅꯤꯅꯤꯒꯤ ꯑꯣꯏꯕ ꯈꯣꯡꯆꯠꯇ ꯑꯁꯥꯝꯒꯤ ꯒꯕꯔꯅꯔ ꯂꯛꯁꯃꯟ ꯄ꯭ꯔꯁꯥꯗ ꯑꯆꯥꯔꯌ ꯉꯔꯥꯡ ꯊꯥꯡꯖ ꯅꯨꯃꯤꯠꯇ ꯁꯤꯜꯆꯔꯗ ꯊꯨꯡꯂꯈ꯭ꯔꯦ꯫ ꯗꯤꯁꯇ꯭ꯔꯤꯛ ꯀꯃꯤꯁꯅꯔꯒꯤ ꯀꯟꯐꯔꯦꯟꯁ ꯍꯣꯜꯗ ꯄꯥꯡꯊꯣꯛꯄ ꯑꯋꯥꯡꯕ ꯊꯥꯛꯀꯤ ꯔꯤꯚ꯭ꯌꯨ ꯃꯤꯐꯝ ꯑꯃꯗ ꯃꯍꯥꯛ ꯁꯔꯨꯛ ꯌꯥꯈ꯭ꯔꯦ꯫ ꯃꯔꯨꯑꯣꯏꯅ ꯕꯔꯥꯛ ꯇꯝꯄꯥꯛꯀꯤ ꯆꯥꯎꯈꯠ ꯊꯧꯔꯥꯡꯒꯤ ꯊꯕꯛꯁꯤꯡꯒꯤ ꯃꯇꯥꯡꯗ ꯈꯟꯅ ꯅꯩꯅꯕꯒꯤꯗꯃꯛ ꯔꯥꯖ꯭ꯌꯄꯥꯜ ꯁ꯭ꯔꯤ ꯑꯆꯥꯔꯌ ꯉꯔꯥꯡ ꯖꯤꯂꯥ ꯑꯁꯤꯒꯤ ꯇꯣꯉꯥꯟ ꯇꯣꯉꯥꯟꯕ ꯗꯤꯄꯥꯔꯠꯃꯦꯟꯠꯀꯤ ꯑꯣꯐꯤꯁꯔꯁꯤꯡꯒ ꯃꯤꯐꯝ ꯑꯁꯤ ꯄꯥꯡꯊꯣꯛꯈꯤꯕꯅꯤ꯫ ꯃꯤꯐꯝꯗ ꯗꯤꯁꯇ꯭ꯔꯤꯛ ꯀꯃꯤꯁꯅꯔ ꯃ꯭ꯔꯤꯗꯨꯜ ꯌꯥꯗꯕ, MLA ꯗꯤꯄꯥꯌꯟ ꯆꯀ꯭ꯔꯕꯔꯇꯤꯒ ꯂꯣꯏꯅꯅ ꯑꯇꯩ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯈꯤ ꯍꯥꯏꯔꯤ꯫ ꯔꯥꯖ꯭ꯌꯄꯥꯜ ꯁ꯭ꯔꯤ ꯑꯆꯥꯔꯌ ꯉꯁꯤ ꯑꯌꯨꯛ ꯄꯨꯡ 9ꯒ ꯃꯤꯅꯤꯠ 35ꯗ ꯁꯤꯜꯆꯔꯒꯤ ꯔꯥꯝꯀ꯭ꯔꯤꯁꯅ ꯃꯤꯁꯟꯗ ꯆꯠꯀꯅꯤ꯫ ꯃꯇꯨꯡꯗ ꯃꯍꯥꯛ ꯔꯦꯗ ꯀ꯭ꯔꯣꯁ ꯆꯤꯜꯗ꯭ꯔꯦꯟ ꯍꯣꯁꯄꯤꯇꯥꯜꯗ ꯆꯠꯀꯅꯤ꯫ ꯁ꯭ꯔꯤ ꯑꯆꯥꯔꯌ ꯉꯁꯤ ꯅꯨꯡꯊꯤꯜꯗ ꯒꯧꯍꯥꯇꯤꯗ ꯍꯟꯈꯤꯒꯅꯤ ꯍꯥꯏꯔꯤ꯫ में आया, लोगों से मिला, मेरे विकास कामों की, बाकी सब चीज़ों की देख रेख किया। मुझे प्रसन्नता है कि मेरे राज्य के साथ साथ मेरे इस जनपद में मैंने जिन कामों को देखा, काफ़ी काम प्रोग्रेस पर है। मुझे खुशी हुई कि मेरे जनता के लिए, शिक्षा के लिए, चिकित्सा के लिए विविध क्षेत्रों में काम हो रहे हैं। प्रसन्नता है। जहाँ और आवश्यकता थी, मैंने अधिकारियों के साथ वार्ता करके उसको और तेजी लाने के लिए उनसे बात करी। लेकिन सभी क्षेत्रों में लोग काम कर रहे हैं, देख करके खुशी हुई। Thank you, sir. ꯅꯨꯡꯉꯥꯏꯔꯕ ꯄꯥꯎ, ꯅꯨꯡꯉꯥꯏꯔꯕ ꯄꯥꯎ꯫ ꯑꯁꯥꯡꯕꯝ ꯍꯣꯟꯗꯥ ꯐꯨꯂꯔꯇꯣꯜ ꯆꯤꯡꯌꯥ ꯂꯩꯀꯥꯏꯅ ꯁꯤꯜ ꯂꯥꯡꯗꯨꯅ ꯑꯥꯒꯁꯀꯤ 25 ꯑꯃꯗꯤ 26, ꯅꯤꯡꯊꯧꯀꯥꯕ ꯑꯃꯗꯤ ꯂꯩꯕꯥꯛꯄꯣꯛꯄ ꯅꯨꯃꯤꯠ, ꯅꯨꯃꯤꯠ ꯅꯤꯅꯤ ꯆꯨꯞꯅ ꯖꯤꯔꯤꯕꯥꯝ ꯏꯔꯥꯕꯣꯠ ꯁ꯭ꯇꯦꯆꯨꯒꯤ ꯃꯃꯥꯡꯗ ꯂꯣꯟ ꯀꯝ ꯑꯦꯛꯁꯆꯦꯟꯖ ꯃꯦꯂꯥ ꯄꯥꯡꯊꯣꯛꯂꯒꯅꯤ꯫ ꯑꯍꯥꯟꯕꯒꯤ ꯁꯦꯜ ꯈꯔ ꯊꯤꯖꯤꯜꯂꯒ ꯍꯣꯟꯗꯥꯒꯤ ꯑꯍꯥꯟꯕ ꯒꯥꯔꯤ ꯂꯧꯕꯒꯤ ꯈꯨꯗꯣꯡꯆꯥꯕ ꯊꯝꯖꯔꯤ꯫ ꯁ꯭ꯄꯦꯁꯤꯑꯦꯜ ꯑꯣꯐꯔ ꯑꯣꯏꯅ ꯍꯦꯜꯃꯦꯠ ꯑꯅꯤ ꯈꯨꯗꯣꯜ ꯇꯝꯖꯒꯅꯤ꯫ ꯑꯁꯤꯇꯁꯨ ꯅꯠꯇꯅ ꯑꯗꯣꯝꯒꯤ ꯑꯃꯟꯕ ꯁ꯭ꯀꯨꯇꯤ ꯅꯠꯇ꯭ꯔꯒ ꯕꯥꯏꯛ ꯄꯨꯕꯤꯔꯛꯂꯒ ꯍꯣꯟꯗꯥꯒꯤ ꯑꯅꯧꯕ ꯁ꯭ꯀꯨꯇꯤ ꯅꯠꯇ꯭ꯔꯒ ꯕꯥꯏꯛꯇ ꯑꯣꯟꯊꯣꯛꯄꯒꯤ ꯈꯨꯗꯣꯡꯆꯥꯕꯁꯨ ꯊꯝꯖꯔꯤ꯫ ꯄꯨꯝꯅꯃꯛ ꯑꯁꯤꯒꯤ ꯃꯊꯛꯇ ꯂꯨꯄꯥ 5,000 ꯐꯥꯎꯕꯒꯤ ꯀꯦꯁꯕꯦꯛꯁꯨ ꯊꯝꯖꯔꯤ꯫ ꯍꯦꯟꯅ ꯑꯀꯨꯞꯄ ꯃꯔꯣꯜꯒꯤꯗꯃꯛ ꯖꯤꯔꯤꯕꯥꯝ ꯏꯔꯥꯕꯣꯠ ꯁ꯭ꯇꯦꯆꯨꯒꯤ ꯃꯃꯥꯡꯗ ꯄꯥꯡꯊꯣꯛꯆꯔꯤꯕ ꯂꯣꯟ ꯀꯝ ꯑꯦꯛꯁꯆꯦꯟꯖ ꯃꯦꯂꯥ ꯑꯁꯤꯗ ꯂꯦꯡꯁꯤꯟꯕꯤꯔꯛꯎ ꯅꯠꯇ꯭ꯔꯒ ꯃꯣꯕꯥꯏꯜ ꯅꯝꯕꯔ 9864594179 ꯅꯝꯕꯔ ꯑꯁꯤꯗ ꯄꯥꯎ ꯐꯥꯎꯅꯕꯤꯌꯨ꯫ ꯂꯈꯤꯄꯨꯔ ꯀꯟꯁꯇꯤꯇ꯭ꯌꯨꯑꯦꯟꯁꯤꯒꯤ ꯃꯅꯨꯡ ꯆꯟꯕꯗ ꯔꯥꯖꯥ ꯕꯖꯥꯔ ꯕ꯭ꯂꯣꯛꯀꯤ ꯃꯣꯡꯒꯣꯜꯄꯨꯔ ꯈꯨꯡꯒꯪꯗ ꯍꯧꯈꯤꯕ ꯑꯥꯒꯁꯀꯤ ꯇꯥꯡ 18ꯗ ꯃꯤꯍꯥꯠ ꯊꯤꯅ ꯍꯥꯠꯇꯣꯛꯄꯤꯈ꯭ꯔꯕ ꯑꯔꯖꯤꯅꯥ ꯕꯦꯒꯝꯒꯤ ꯁꯪꯒꯥꯏꯗ ꯆꯠꯇꯨꯅ ꯀꯪꯒ꯭ꯔꯦꯁ ꯂꯨꯆꯤꯡꯕ ꯗꯥꯛꯇꯔ ꯃꯥꯏꯃꯣꯝ ꯁꯥꯟꯇꯤꯀꯨꯃꯥꯔꯅ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ꯫ ꯂꯩꯈꯤꯗ꯭ꯔꯕꯒꯤ ꯃꯄꯥ ꯏꯕꯨꯡꯉꯣ ꯁꯦꯂꯤꯃꯨꯗꯤꯟ ꯑꯃꯗꯤ ꯃꯃꯥ ꯏꯕꯦꯝꯃ ꯅꯥꯖꯤꯔꯥ ꯕꯦꯒꯝꯒ ꯎꯅꯗꯨꯅ ꯂꯩꯈꯤꯗ꯭ꯔꯕꯒꯤ ꯊꯋꯥꯏꯅ ꯏꯪꯅ ꯆꯤꯛꯅ ꯂꯩꯔꯨꯅꯕꯒꯤꯗꯃꯛ ꯊꯧꯅꯤꯖꯈ꯭ꯔꯦ꯫ ꯃꯇꯨꯡꯗ ꯖꯣꯏꯄꯨꯔ ꯄꯨꯂꯤꯁ ꯁ꯭ꯇꯦꯁꯟꯗ ꯆꯠꯇꯨꯅ OC Raju ꯗꯦꯕꯀ ꯎꯅꯗꯨꯅ ꯃꯤꯍꯥꯠ ꯑꯁꯤꯗ ꯆꯦꯟꯅꯔꯤꯕꯁꯤꯡ ꯃꯇꯤꯛ ꯆꯥꯕ ꯆꯩꯔꯥꯛ ꯄꯤꯗꯨꯅ ꯂꯩꯈꯤꯗ꯭ꯔꯕꯒꯤ ꯏꯃꯨꯡ ꯃꯅꯨꯡꯗ ꯖꯁꯇꯤꯁ ꯄꯤꯕꯤꯅꯕ ꯇꯛꯁꯤꯟꯈ꯭ꯔꯦ꯫ OCꯅ ꯃꯍꯥꯛꯀꯤ ꯃꯥꯏꯀꯩꯗꯒꯤ ꯇꯧꯐꯝ ꯊꯣꯛꯄ ꯃꯇꯤꯛ ꯆꯥꯕ ꯆꯩꯔꯥꯛ ꯄꯤꯅꯅꯕ ꯍꯣꯠꯅꯒꯅꯤ ꯍꯥꯏꯕꯒꯤ ꯊꯥꯖꯕ ꯄꯤꯔꯛꯈ꯭ꯔꯦ ꯍꯥꯏꯔꯤ꯫ ꯈꯣꯡꯆꯠ ꯑꯗꯨꯗ ꯀꯁꯥꯔ ꯗꯤꯁꯇ꯭ꯔꯤꯛ ꯀꯪꯒ꯭ꯔꯦꯁꯀꯤ ꯚꯥꯏꯁ ꯄ꯭ꯔꯦꯁꯤꯗꯦꯟꯠ ꯗꯤꯕ꯭ꯌꯖꯣꯇꯤ ꯕꯔꯨꯋꯥ, ꯀꯣꯅꯛꯄꯨꯔ GPꯒꯤ ꯃꯟꯗꯜ ꯄ꯭ꯔꯦꯁꯤꯗꯦꯟꯠ ꯔꯥꯍꯨꯜ ꯆꯧꯙꯨꯔꯤ, ꯂꯪꯂꯥꯁꯦꯔꯥ GPꯒꯤ ꯃꯟꯗꯜ ꯄ꯭ꯔꯦꯁꯤꯗꯦꯟꯠ ꯁꯨꯔꯖꯤꯠ ꯁꯤꯡꯍ, ꯕꯤꯀꯥꯁ ꯁꯤꯡꯍꯅꯆꯤꯡꯕ ꯃꯤꯑꯣꯏꯁꯤꯡ ꯁꯔꯨꯛ ꯌꯥꯈꯤ꯫ ꯍꯥꯏꯔꯤꯕꯁꯤ ꯃꯣꯡꯒꯣꯜꯄꯨꯔ ꯈꯨꯟꯒꯤ ꯂꯩꯈꯤꯗ꯭ꯔꯕ ꯏꯆꯜ ꯑꯔꯖꯤꯅꯥ ꯕꯦꯒꯝꯒꯤ ꯁꯪꯒꯥꯏꯗꯅꯤ꯫ ꯌꯥꯝꯅ ꯅꯨꯡꯉꯥꯏꯇꯕ ꯊꯧꯗꯣꯛꯅꯤ꯫ ꯃꯍꯥꯛꯀꯤ ꯃꯄꯥꯕꯨꯡ ꯁꯦꯂꯤꯃꯨꯗꯤꯟꯅ ꯍꯥꯏꯕ ꯃꯍꯥꯛ ꯅꯨꯃꯤꯠ ꯑꯗꯨ ꯂꯩꯍꯧꯗꯦ꯫ ꯆꯍꯤ 22 ꯈꯛꯇꯪ ꯐꯥꯖꯔꯤꯕꯤ ꯑꯩꯈꯣꯏꯒꯤ ꯃꯃꯥꯡ ꯊꯥꯕꯗ ꯑꯩꯈꯣꯏꯒꯤ ꯃꯥꯒꯤ ꯌꯨꯝꯕꯥꯟ ꯂꯝꯕꯤꯁꯨ ꯊꯥꯖ ꯌꯣꯟꯖꯕꯒꯤꯗꯃꯛꯇ ꯅꯨꯃꯤꯠ ꯂꯦꯞꯅꯔꯕ ꯅꯨꯄꯤ ꯃꯆꯥꯅꯤ꯫ ꯃꯁꯛ ꯃꯇꯧ ꯐꯖꯔꯕ, ꯃꯃꯥ ꯃꯄꯥꯅ ꯑꯌꯨꯛꯀꯤꯅ ꯀꯣꯔꯧꯑꯣꯏ, ꯅꯨꯃꯤꯗꯥꯡꯒꯤꯅ ꯊꯥꯖꯑꯣꯏ ꯌꯦꯡꯖꯗꯨꯅ ꯂꯩꯖꯔꯤꯕꯤ ꯏꯆꯜ ꯑꯗꯨꯕꯨ ꯑꯩꯈꯣꯏꯒꯤ ꯑꯍꯤꯡ ꯅꯣꯡꯌꯥꯏꯗ ꯂꯥꯛꯑꯒ ꯊꯥꯡꯅ ꯊꯤꯟꯗꯨꯅ, ꯌꯥꯟꯗꯨꯅ ꯊꯋꯥꯏ ꯇꯧꯕꯤꯈꯤꯕ ꯍꯥꯏꯕꯁꯦ ꯉꯁꯤꯒꯤ ꯃꯇꯝꯁꯤꯗ ꯌꯥꯝꯅ ꯅꯨꯡꯉꯥꯏꯇꯕ ꯊꯧꯗꯣꯛꯅꯤ꯫ ꯃꯁꯤ ꯄꯦꯟꯗꯦ꯫ ꯀꯔꯝꯕ ꯋꯥꯍꯩꯅ ꯃꯁꯤꯕꯨ ꯅꯤꯟꯗꯥ ꯇꯧꯒꯗꯕꯅꯣ ꯍꯥꯏꯕꯗꯨ ꯍꯥꯏꯐꯝ ꯈꯪꯗꯦ꯫ ꯑꯗꯨꯕꯨ ꯐꯥꯔꯤꯕ ꯃꯤꯑꯣꯏ, ꯃꯤꯍꯥꯠ ꯑꯁꯤꯗ ꯆꯦꯟꯅꯔꯤꯕ ꯃꯤꯑꯣꯏ ꯑꯗꯨꯕꯨ ꯑꯥꯏꯟꯒꯤ ꯃꯥꯏꯀꯩꯗꯒꯤ ꯄꯤꯐꯝ ꯊꯣꯛꯄ ꯃꯥꯒꯤ ꯗꯟꯗꯤ ꯄꯤꯐꯝ ꯊꯣꯛꯏ ꯍꯥꯏꯕꯁꯦ ꯑꯩꯈꯣꯏꯅ ꯑꯩꯈꯣꯏꯒꯤ ꯁꯔꯀꯥꯔ ꯄꯥꯏꯔꯤꯕ ꯑꯃꯗꯤ ꯄꯨꯂꯤꯁ ꯄ꯭ꯔꯁꯥꯁꯟ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯗ ꯑꯩꯈꯣꯏꯅ ꯗꯥꯕꯤ ꯊꯝꯃꯤ꯫ ꯂꯣꯏꯅꯅ ꯂꯩꯈꯤꯗ꯭ꯔꯕ ꯏꯃꯨꯡꯒꯤ ꯑꯋꯥꯕꯁꯤꯒ ꯑꯩꯈꯣꯏꯅ ꯁꯔꯨꯛ ꯌꯥꯖꯔꯤ꯫ ꯂꯩꯈꯤꯗ꯭ꯔꯕꯤ ꯏꯆꯜ ꯑꯗꯨꯒꯤ ꯊꯋꯥꯏꯅ ꯃꯄꯨꯒꯤ ꯈꯨꯌꯥꯗ ꯍꯩꯔꯥꯡ ꯑꯣꯏꯅ ꯂꯩꯔꯥꯡ ꯑꯣꯏꯅ ꯇꯤꯜꯂꯨꯔꯁꯅꯨ ꯍꯥꯏꯗꯅ ꯑꯩꯈꯣꯏꯅ ꯅꯤꯖꯔꯤ꯫ ꯃꯣꯡꯒꯣꯜꯄꯨꯔꯒꯤ ꯑꯔꯖꯤꯅꯥ ꯕꯦꯒꯝꯒꯤ ꯀꯦꯁꯀ ꯃꯔꯤ ꯂꯩꯅꯅ ꯑꯩꯈꯣꯏ ꯖꯣꯏꯄꯨꯔ ꯊꯥꯅꯥꯒꯤ ꯑꯣꯁꯤꯗ ꯎꯅꯗꯨꯅ ꯃꯍꯥꯛꯀꯤ ꯃꯐꯝꯗ ꯑꯩꯈꯣꯏꯅ ꯑꯩꯈꯣꯏꯒꯤ ꯃꯥꯒꯤ ꯃꯥꯏꯀꯩꯗꯒꯤ ꯇꯧꯕ ꯌꯥꯕ ꯏꯟꯚꯦꯁꯇꯤꯒꯦꯁꯟ ꯑꯃꯗꯤ ꯄꯤꯕ ꯌꯥꯕ ꯑꯦꯚꯤꯗꯦꯟꯁ ꯀꯌꯥ ꯄꯤꯗꯨꯅ ꯐꯥꯁ ꯇ꯭ꯔꯦꯛ ꯀꯣꯔꯠꯀꯤ ꯑꯩꯈꯣꯏꯒꯤ ꯃꯈꯥꯗ ꯑꯩꯈꯣꯏꯒꯤ ꯀꯜꯄ꯭ꯔꯤꯠ ꯃꯌꯥꯝꯁꯤꯡꯗ ꯁꯥꯁꯇꯤ ꯗꯟꯗꯤ, ꯃꯇꯤꯛ ꯆꯥꯕ ꯗꯟꯗꯤ ꯄꯤꯅꯕꯒꯤꯗꯃꯛꯇ ꯑꯩꯈꯣꯏꯅ ꯄꯔꯁꯨ ꯇꯧꯔꯤ꯫ ꯃꯍꯥꯛꯀꯤ ꯃꯥꯏꯀꯩꯗꯒꯤ ꯇꯧꯐꯝ ꯊꯣꯛꯄ ꯃꯇꯦꯡ ꯄꯥꯡꯒꯅꯤ ꯍꯥꯏꯅ ꯑꯩꯈꯣꯏ ꯑꯦꯁꯨꯔꯦꯟꯁ ꯄꯤꯖꯔꯤ꯫ ꯊꯕꯛ ꯐꯪꯗ꯭ꯔꯤꯕ ꯅꯍꯥꯁꯤꯡꯅ ꯏ-ꯔꯤꯛꯁꯣ ꯊꯧꯗꯨꯅ ꯃꯈꯣꯏꯒꯤ ꯁꯦꯟꯗꯥꯟ ꯂꯝꯕꯤ ꯑꯣꯏꯗꯨꯅ ꯂꯩꯔꯤꯕ ꯃꯇꯝ ꯑꯁꯤꯗ, ꯍꯥꯟꯅ ꯀꯔꯤꯝꯒꯟꯖ, ꯍꯧꯖꯤꯛꯅ ꯁ꯭ꯔꯤꯚꯨꯃꯤ ꯍꯥꯏꯔꯤꯕ ꯃꯐꯝ ꯑꯁꯤꯗ ꯇ꯭ꯔꯥꯐꯤꯛꯀꯤ ꯈꯨꯗꯣꯡꯆꯥꯗꯕ ꯃꯔꯝ ꯀꯌꯥ ꯎꯠꯇꯨꯅ ꯁ꯭ꯔꯤꯚꯨꯃꯤ ꯁꯍꯔꯒꯤ ꯃꯅꯨꯡꯗ ꯏ-ꯔꯤꯛꯁꯣ ꯆꯠꯊꯣꯛ ꯆꯠꯁꯤꯟ ꯊꯤꯡꯅꯅꯕꯒꯤꯗꯃꯛ ꯖꯤꯂꯥ ꯂꯩꯉꯥꯛꯅ ꯂꯧꯈꯠꯂꯤꯕ ꯊꯧꯔꯥꯡ ꯑꯁꯤꯗ ꯁ꯭ꯔꯤꯚꯨꯃꯤ ꯖꯤꯂꯥ ꯀꯪꯒ꯭ꯔꯦꯁꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯖꯤꯂꯥ ꯀꯪꯒ꯭ꯔꯦꯁꯀꯤ ꯃꯤꯍꯨꯠ ꯀꯥꯡꯕꯨ ꯑꯃꯅ ꯁ꯭ꯔꯤꯚꯨꯃꯤꯒꯤ ꯗꯤꯁꯤꯗ ꯃꯦꯃꯣꯔꯦꯟꯗꯝ ꯄꯤꯗꯨꯅ ꯁꯍꯔꯒꯤ ꯐꯠꯇꯕ ꯂꯝꯕꯤꯁꯤꯡ ꯑꯗꯨ ꯁꯦꯝꯗꯣꯛꯄꯒꯤ ꯃꯍꯨꯠꯇ ꯏ-ꯔꯤꯛꯁꯣ ꯊꯤꯡꯕꯒꯤ ꯋꯥꯐꯝ ꯑꯁꯤꯕꯨ ꯌꯥꯅꯤꯡꯗꯕ ꯐꯣꯡꯗꯣꯛꯂꯗꯨꯅ ꯁꯍꯔꯗ ꯏ-ꯔꯤꯛꯁꯣ ꯊꯤꯡꯕꯒꯤ ꯃꯃꯥꯡꯗ ꯅꯍꯥꯁꯤꯡꯗ ꯊꯕꯛ ꯄꯤꯕꯒꯤ ꯊꯧꯔꯥꯡ ꯄꯥꯏꯈꯠꯀꯗꯕꯅꯤ ꯍꯥꯏꯅ ꯄꯟꯈꯤ꯫ ꯖꯣꯏꯄꯨꯔ ꯀꯣꯅꯣꯛꯄꯨꯔ ꯃꯤꯇꯩ ꯈꯨꯡꯒꯪꯒꯤ ꯈꯨꯟꯖꯥꯁꯤꯡꯒ ꯎꯅꯗꯨꯅ ꯀꯪꯒ꯭ꯔꯦꯁ ꯂꯨꯆꯤꯡꯕ ꯗꯥꯛꯇꯔ ꯃꯥꯏꯃꯣꯟ ꯁꯥꯟꯇꯤꯀꯨꯃꯥꯔꯅ ꯈꯨꯟꯖꯥ ꯑꯁꯤꯒꯤ ꯆꯥꯎꯈꯠ ꯊꯧꯔꯥꯡꯒꯤ ꯃꯇꯥꯡꯗ ꯋꯥꯔꯤ ꯁꯥꯟꯅꯈ꯭ꯔꯦ꯫ ꯕꯤꯔꯦꯟꯗ꯭ꯔ ꯁꯤꯡꯍꯒꯤ ꯁꯪꯒꯥꯏꯗ ꯃꯤꯌꯥꯝ ꯄꯨꯟꯗꯨꯅ ꯀꯪꯒ꯭ꯔꯦꯁ ꯄꯥꯔꯇꯤ ꯑꯁꯤꯕꯨ ꯕꯨꯊ ꯂꯦꯚꯦꯜꯗ ꯃꯄꯥꯡꯒꯜ ꯀꯟꯈꯠꯅꯅꯕꯒꯤ ꯃꯇꯥꯡꯗ ꯋꯥꯔꯤ ꯀꯌꯥ ꯁꯥꯟꯅꯈꯤ ꯑꯃꯁꯨꯡ ꯁꯣꯠꯊꯔꯕ ꯃꯤꯇꯩ ꯁꯃꯥꯖ ꯑꯁꯤꯕꯨ ꯃꯥꯡꯖꯤꯜ ꯊꯥꯅꯅꯕꯒꯤꯗꯃꯛ ꯄꯨꯟꯁꯤꯟꯕꯒꯤ ꯃꯇꯝ ꯌꯧꯔꯦ ꯍꯥꯏꯕ ꯋꯥꯐꯝ ꯐꯣꯡꯗꯣꯛꯈꯤ꯫ ꯈꯣꯡꯆꯠ ꯑꯗꯨꯗ ꯕꯤꯀꯥꯁ ꯁꯤꯡ, ꯔꯥꯍꯨꯜ ꯆꯧꯙꯨꯔꯤ, ꯃꯗꯟ ꯃꯣꯍꯟꯅꯆꯤꯡꯕ ꯃꯤꯑꯣꯏꯁꯤꯡꯅ ꯁꯔꯨꯛ ꯌꯥꯈꯤ ꯍꯥꯏꯔꯤ꯫ ꯃꯅꯤꯄꯨꯔ ꯂꯩꯉꯥꯛꯀꯤ ꯖꯤꯔꯤꯕꯥꯝ ꯐꯣꯔꯦꯁ ꯗꯤꯕꯤꯖꯟꯅ Raising and Accelerating MSME Performance, RAMP ꯍꯥꯏꯔꯤꯕ ꯁ꯭ꯀꯤꯝ ꯑꯁꯤꯒꯤ ꯃꯈꯥꯗ ꯈꯣꯏ ꯌꯣꯛꯇꯨꯅ ꯁꯦꯜ ꯇꯥꯟꯕꯒꯤ ꯃꯇꯥꯡꯗ ꯀꯦꯄꯥꯁꯤꯇꯤ ꯕꯤꯜꯗꯤꯡ ꯋꯥꯔꯛꯁꯣꯞ ꯑꯃ ꯄꯥꯡꯊꯣꯛꯀꯗꯧꯔꯤ꯫ ꯋꯥꯔꯛꯁꯣꯞ ꯑꯁꯤꯅ ꯖꯤꯔꯤꯕꯥꯝꯗ ꯈꯣꯏ ꯌꯣꯛꯄꯒꯤ ꯊꯕꯛꯇ ꯊꯋꯥꯏ ꯌꯥꯎꯕ ꯃꯤꯑꯣꯏꯁꯤꯡꯒꯤ ꯍꯩꯁꯤꯡꯕ ꯍꯦꯟꯒꯠꯍꯟꯅꯕꯒꯤ ꯄꯥꯟꯗꯝ ꯊꯝꯂꯤ꯫ ꯋꯥꯔꯛꯁꯣꯞ ꯑꯁꯤꯒꯤ ꯕꯦꯆ ꯑꯃꯗ ꯃꯤꯑꯣꯏ 25 ꯂꯧꯁꯤꯟꯒꯅꯤ ꯑꯃꯁꯨꯡ ꯑꯍꯥꯟꯕ ꯂꯥꯛꯄꯁꯤꯡꯗ ꯈꯨꯗꯣꯡꯆꯥꯕ ꯄꯤꯒꯅꯤ, ꯑꯗꯨꯒ ꯏꯟꯇꯔꯚ꯭ꯌꯨ ꯑꯃꯒꯤ ꯈꯨꯠꯊꯥꯡꯗ ꯁꯣꯔꯠ ꯂꯤꯁ ꯇꯧꯒꯅꯤ ꯍꯥꯏꯔꯤ꯫ ꯁꯔꯨꯛ ꯌꯥꯕꯤꯅꯤꯡꯕꯁꯤꯡꯅ ꯃꯈꯣꯏ ꯃꯈꯣꯏꯒꯤ ꯃꯤꯡ, ꯑꯥꯙꯥꯔ ꯀꯥꯔꯗꯀꯤ ꯀꯣꯄꯤ ꯑꯃꯁꯨꯡ ꯀꯟꯇꯦꯛ ꯗꯤꯇꯦꯜꯁ ꯌꯥꯎꯕ ꯑꯦꯄ꯭ꯂꯤꯀꯦꯁꯟ ꯑꯃ ꯂꯥꯛꯂꯤꯕ ꯑꯥꯒꯁꯀꯤ 27ꯀꯤ ꯃꯅꯨꯡꯗ dfojiribam@gmail.com ꯍꯥꯏꯔꯤꯕ ꯏꯃꯦꯜ ꯑꯁꯤꯗ ꯋꯥꯔꯗ ꯗꯣꯀꯨꯃꯦꯟ ꯑꯣꯏꯅ ꯊꯥꯕꯤꯔꯛꯅꯕ ꯍꯥꯏꯔꯤ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 8259861262 ꯅꯝꯕꯔ ꯑꯁꯤꯗ ꯄꯥꯎ ꯐꯥꯎꯕꯤꯅꯕ ꯍꯥꯏꯔꯤ꯫ ꯚꯥꯔꯠꯇ ꯇꯤꯛꯇꯣꯛꯀꯤ ꯃꯊꯛꯇ ꯊꯝꯂꯝꯕ ꯑꯊꯤꯡꯕ ꯑꯗꯨ ꯂꯧꯊꯣꯛꯈ꯭ꯔꯦ ꯍꯥꯏꯅ ꯄꯥꯎ ꯁꯟꯗꯣꯛꯂꯤꯕ ꯑꯗꯨ ꯑꯔꯥꯟꯕꯅꯤ꯫ ꯚꯥꯔꯠ ꯂꯩꯉꯥꯛꯅ ꯂꯩꯕꯥꯛ ꯑꯁꯤꯗꯒꯤ ꯇꯤꯛꯇꯣꯛꯀꯤ ꯃꯊꯛꯇ ꯊꯝꯂꯝꯕ ꯑꯊꯤꯡꯕ ꯑꯗꯨ ꯂꯧꯊꯣꯛꯅꯕꯒꯤꯗꯃꯛ ꯑꯣꯔꯗꯔ ꯑꯃꯠꯇ ꯄꯤꯈꯤꯕ ꯂꯩꯇ꯭ꯔꯤ ꯍꯥꯏꯔꯤ꯫ Ministry of Electronics and Information Technologyꯒꯤ ꯄꯥꯎ ꯑꯃꯒꯤ ꯃꯇꯨꯡ ꯏꯟꯅ, ꯚꯥꯔꯠꯇ ꯇꯤꯛꯇꯣꯛ ꯊꯤꯡꯂꯝꯕꯗꯒꯤ ꯂꯧꯊꯣꯛꯂꯦ ꯍꯥꯏꯅ ꯐꯣꯡꯗꯣꯛꯂꯤꯕ ꯋꯥꯐꯝ ꯈꯨꯗꯤꯡꯃꯛ ꯂꯥꯟꯅ ꯂꯝꯖꯤꯡꯕꯅꯤ ꯍꯥꯏꯅ ꯍꯥꯏꯔꯤ꯫ ꯀꯣꯜꯀꯇꯥꯒꯤ ꯕꯤꯕꯦꯀꯥꯅꯟꯗ ꯌꯨꯕ ꯚꯥꯔꯇꯤ ꯀ꯭ꯔꯤꯔꯥꯡꯒꯟ ꯁꯣꯜꯠ ꯂꯦꯛ ꯁ꯭ꯇꯦꯗꯤꯌꯝꯗ ꯉꯔꯥꯡ ꯗꯨꯔꯥꯟ ꯀꯞ 2025ꯒꯤ ꯐꯥꯏꯅꯦꯜꯗ ꯅꯣꯔꯊ ꯏꯁ ꯌꯨꯅꯥꯏꯇꯦꯗ FCꯅ ꯗꯥꯏꯃꯟ ꯍꯥꯔꯕꯔ FCꯕꯨ ꯒꯣꯜ 6-1ꯗ ꯃꯥꯏꯊꯤꯕ ꯄꯤꯗꯨꯅ ꯃꯃꯥꯡ ꯆꯍꯤꯒꯤ ꯆꯦꯝꯄꯤꯌꯟ ꯅꯣꯔꯊ ꯏꯁ ꯌꯨꯅꯥꯏꯇꯦꯗꯅ ꯍꯟꯗꯛꯁꯨ ꯆꯦꯝꯄꯤꯌꯟ ꯇꯥꯏꯇꯜ ꯂꯧꯈ꯭ꯔꯦ꯫ ꯇꯣꯔꯅꯥꯃꯦꯟ ꯑꯁꯤꯗ ꯒꯣꯜ ꯅꯤꯄꯥꯟ ꯆꯟꯗꯨꯅ ꯈ꯭ꯋꯥꯏꯗꯒꯤ ꯒꯣꯜ ꯌꯥꯝꯅ ꯆꯟꯈꯤꯕ ꯅꯣꯔꯊ ꯏꯁ ꯌꯨꯅꯥꯏꯇꯦꯗꯀꯤ ꯑꯂꯥꯏꯗꯤꯟ ꯑꯖꯔꯥꯏꯅ ꯒꯣꯜꯗꯟ ꯕꯨꯠ ꯐꯪꯈ꯭ꯔꯦ꯫ ꯑꯁꯣꯝꯗ ꯐꯥꯏꯅꯦꯜꯗ ꯃꯥꯏꯊꯤꯍꯧꯔꯕꯁꯨ ꯗꯥꯏꯃꯟ ꯍꯥꯔꯕꯔ FC ꯑꯁꯤ ꯑꯍꯥꯟꯕ ꯑꯣꯏꯅ ꯐꯥꯏꯅꯦꯜꯗ ꯈꯣꯡ ꯊꯥꯡꯖꯤꯜꯂꯛꯄꯅꯤ ꯑꯃꯁꯨꯡ ꯏꯁ ꯕꯦꯡꯒꯜꯒꯨꯝꯕ ꯃꯃꯤꯡ ꯂꯩꯔꯕ ꯇꯤꯝ ꯃꯈꯣꯏꯅ ꯃꯥꯏꯊꯤꯕ ꯄꯤꯈꯤꯕꯅꯤ꯫ ꯅꯣꯔꯊ ꯏꯁ ꯌꯨꯅꯥꯏꯇꯦꯗꯀꯤ ꯕꯦꯁ ꯒꯣꯜꯀꯤꯄꯔ ꯃꯤꯡꯊꯣꯜ ꯐꯪꯈꯤꯕ ꯒꯨꯔꯃꯤꯠ ꯁꯤꯡꯗ ꯒꯣꯜꯗꯟ ꯒ꯭ꯂꯣꯕ ꯄꯤꯈꯤ꯫ ꯇꯣꯔꯅꯥꯃꯦꯟꯠ ꯑꯁꯤꯗ ꯆꯦꯝꯄꯤꯌꯟ ꯑꯣꯏꯈꯤꯕ ꯅꯣꯔꯊ ꯏꯁ꯭ꯠ ꯌꯨꯅꯥꯏꯇꯦꯗ FCꯒꯤ ꯇꯤꯝꯗ ꯂꯨꯄꯥ ꯀ꯭ꯔꯣꯔ 1ꯒ ꯂꯥꯈ 21ꯒꯤ ꯁꯦꯟꯐꯝ ꯑꯗꯨꯒ ꯔꯅꯔꯁ ꯑꯞ ꯇꯥꯈꯤꯕ ꯗꯥꯏꯃꯟ ꯍꯥꯔꯕꯔ FC ꯇꯤꯝꯗ ꯂꯨꯄꯥ ꯂꯥꯈ 60ꯒꯤ ꯁꯦꯜꯒꯤ ꯃꯅꯥ ꯄꯤꯈꯤ꯫ ꯗꯤꯁꯇ꯭ꯔꯤꯛ ꯀꯥꯡ ꯑꯦꯁꯣꯁꯤꯌꯦꯁꯟ ꯖꯤꯔꯤꯕꯥꯝꯅ ꯁꯤꯟꯗꯨꯅ ꯕꯥꯕꯨꯄꯥꯔꯥꯒꯤ ꯂꯝꯂꯦꯟ ꯀꯝꯃ꯭ꯌꯨꯅꯤꯇꯤ ꯍꯣꯜ ꯀꯥꯡꯁꯪꯗ ꯖꯤꯔꯤꯕꯥꯝ, ꯀꯁꯥꯔ ꯑꯃꯗꯤ ꯍꯩꯂꯥꯀꯥꯟꯗꯤꯒꯤ ꯀꯥꯡꯈꯨꯠ 21ꯅ ꯁꯔꯨꯛ ꯌꯥꯗꯨꯅ ꯁꯥꯟꯅꯔꯤꯕ 15ꯁꯨꯕ ꯂꯦꯠ R.K. ꯂꯂꯥꯁꯅꯥ ꯃꯦꯃꯣꯔꯤꯌꯦꯜ ꯃꯤꯛꯁ ꯀꯥꯡ ꯇꯣꯔꯅꯥꯃꯦꯟꯠ 2025ꯒꯤ ꯉꯔꯥꯡ ꯁꯥꯟꯅꯈꯤꯕ ꯄ꯭ꯔꯤꯂꯤꯃꯤꯅꯔꯤ ꯂꯤꯒ ꯔꯥꯎꯟ ꯃꯦꯆꯇ MITL A ꯖꯤꯔꯤꯕꯥꯝꯅ YLC B ꯗꯤꯕꯣꯡ ꯈꯨꯅꯧꯕꯨ ꯄꯥꯟꯖꯜ 12-7ꯇ ꯃꯥꯏꯊꯤꯕ ꯄꯤꯈ꯭ꯔꯦ꯫ ꯃꯦꯆ ꯑꯁꯤ M. ꯀꯤꯔꯟꯅ ꯑꯝꯄꯥꯌꯔ ꯑꯗꯨꯒ H. ꯏꯅꯥꯎꯄꯤꯁꯛꯅ ꯁ꯭ꯀꯣꯔꯔ ꯑꯣꯏꯕꯤꯈꯤ꯫ ꯇꯣꯔꯅꯥꯃꯦꯟꯠ ꯑꯁꯤꯒꯤ ꯉꯁꯤ ꯅꯨꯡꯊꯤꯜ ꯄꯨꯡ 1 ꯇꯥꯕ ꯃꯇꯝꯗ SAYC A ꯁꯣꯔꯣꯛ ꯑꯇꯤꯡꯕꯤꯒ ꯌꯥꯋꯣꯜ B ꯆꯝꯄꯥꯅꯒꯔꯒ ꯁꯥꯟꯅꯔꯒꯅꯤ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯌꯣꯒ, ꯑꯦꯀꯨꯄ꯭ꯔꯦꯁꯔ ꯑꯃꯗꯤ ꯐꯤꯖꯤꯑꯣꯊꯦꯔꯥꯄꯤꯒꯤ ꯃꯇꯦꯡꯅ ꯑꯗꯣꯝꯒꯤ ꯈ꯭ꯋꯥꯡ ꯅꯥꯕ, ꯈꯨꯠ ꯍꯥꯏꯒꯠꯄ ꯌꯥꯗꯕ, ꯈꯨꯎ ꯇꯥꯡꯗ ꯅꯥꯕ, ꯁꯔꯨ ꯑꯃꯗꯤ ꯁꯤꯡꯂꯤ ꯅꯥꯎꯔꯤꯗ ꯅꯨꯡꯉꯥꯏꯇꯕ, ꯄꯦꯔꯥꯂꯥꯏꯁꯤꯁ ꯑꯁꯤꯅꯆꯤꯡꯕ ꯍꯛꯆꯥꯡꯒꯤ ꯅꯨꯡꯉꯥꯏꯇꯕ ꯀꯌꯥ ꯂꯥꯌꯦꯡꯅꯅꯕꯒꯤꯗꯃꯛ ꯉꯁꯤꯃꯛ ꯂꯦꯡꯁꯤꯟꯕꯤꯔꯛꯎ꯫ Senior Consultant, Yoga, Acupressure and Physiotherapy, Specialist in Ortho and Neuro Pain, Dr. S. Chandrababu Singha, Holistic Therapy Centre, Nilmohan Complex, near Muscle Gym, OB Road, Fulertol, Cachar, Assam. ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 9ꯗꯒꯤ ꯅꯨꯃꯤꯗꯥꯡꯒꯤ ꯄꯨꯡ 7 ꯐꯥꯎꯕ ꯂꯥꯌꯦꯡꯖꯔꯤ꯫ Mobile number 8638078821꯫ ꯍꯥꯏꯔꯤꯕ ꯅꯝꯕꯔ ꯑꯁꯤꯗ ꯂꯥꯌꯦꯡꯕ ꯂꯥꯛꯄꯒꯤ ꯃꯥꯡꯑꯣꯏꯅꯅ ꯑꯦꯄꯣꯏꯟꯠꯃꯦꯟꯠ ꯕꯨꯛ ꯇꯧꯕꯤꯅꯕ ꯈꯪꯍꯟꯖꯔꯤ꯫ ꯈꯪꯍꯟꯖꯕ ꯑꯃ, ꯕꯦꯆꯦꯂꯔ ꯑꯣꯐ ꯚꯣꯀꯦꯁꯟ, ꯕꯤꯚꯣꯛ ꯍꯥꯏꯔꯤꯕ ꯀꯣꯔꯁ ꯑꯁꯤ ꯌꯨꯅꯤꯚꯔꯁꯤꯇꯤ ꯒ꯭ꯔꯥꯟꯠꯁ ꯀꯃꯤꯁꯟꯅ ꯅꯧꯅ ꯍꯥꯡꯗꯣꯛꯄ ꯒ꯭ꯔꯦꯖꯨꯑꯦꯠ ꯄꯦꯔꯥꯃꯦꯗꯤꯀꯦꯜ ꯀꯣꯔꯁ ꯑꯃꯅꯤ꯫ ꯁꯔꯇꯤꯐꯤꯀꯦꯠ ꯑꯁꯤ ꯑꯣꯜ ꯑꯣꯚꯔ ꯏꯟꯗꯤꯌꯥꯗ ꯁꯔꯀꯥꯔꯒꯤ ꯊꯕꯛ ꯆꯪꯕꯗ ꯚꯦꯂꯤꯗ ꯑꯣꯏꯔꯒꯅꯤ꯫ 30%ꯅ ꯊꯤꯑꯣꯔꯤꯗ ꯑꯗꯨꯒ 70%ꯅ ꯄ꯭ꯔꯦꯛꯇꯤꯀꯦꯜ ꯑꯣꯏꯒꯅꯤ꯫ 12 ꯄꯥꯁ ꯇꯧꯔꯕꯁꯤꯡꯅ physiotherapy, operation theatre technology, medical laboratory ꯇꯦꯛꯅꯣꯂꯣꯖꯤꯅꯆꯤꯡꯕꯗ bachelor course ꯇꯝꯅꯅꯕꯒꯤ admission ꯀꯧꯔꯤ꯫ 2025 ꯖꯨꯂꯥꯏ ꯁꯦꯁꯟꯒꯤꯗꯃꯛ ꯃꯤꯡ ꯆꯟꯕꯒꯤ ꯑꯔꯣꯏꯕ ꯃꯇꯝ ꯑꯥꯒꯁꯀꯤ ꯇꯥꯡ 30ꯅꯤ꯫ ꯊꯕꯛ ꯇꯧꯔꯤꯕ ꯃꯤꯑꯣꯏꯁꯤꯡꯅꯁꯨ ꯑꯣꯟ ꯖꯣꯕ ꯇ꯭ꯔꯦꯅꯤꯡ ꯑꯣꯏꯅ ꯑꯣꯟꯂꯥꯏꯟꯗ ꯀ꯭ꯂꯥꯁ ꯇꯧꯗꯨꯅ ꯑꯣꯟꯂꯥꯏꯟꯗ ꯑꯦꯛꯖꯥꯝ ꯊꯥꯕ ꯌꯥꯔꯒꯅꯤ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 9395732456 ꯅꯝꯕꯔ ꯑꯁꯤꯗ ꯀꯟꯇꯦꯛ ꯇꯧꯕꯤꯌꯨ꯫ University Authorized Study Centre, IMPS, Open College, Rongpur part 2ꯗ ꯂꯦꯡꯁꯤꯟꯕꯤꯔꯛꯎ꯫ ꯏꯟꯇꯔꯟꯁꯤꯞꯅ ꯒ꯭ꯔꯦꯁꯋꯦꯜ ꯍꯣꯁꯄꯤꯇꯥꯜ, ꯁꯤꯜꯆꯔꯗ ꯑꯣꯏꯔꯒꯅꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯅꯨꯃꯤꯠ ꯅꯤꯅꯤꯒꯤ ꯑꯣꯏꯕ ꯈꯣꯡꯆꯠꯇ ꯑꯁꯥꯝꯒꯤ ꯒꯚꯔꯅꯔ ꯂꯛꯁꯃꯟ ꯄ꯭ꯔꯁꯥꯗ ꯑꯆꯥꯔꯖ ꯉꯔꯥꯡ ꯁꯤꯜꯆꯔꯗ ꯊꯨꯡꯂꯈ꯭ꯔꯦ꯫ ꯑꯔꯖꯅꯥ ꯕꯦꯒꯝꯒꯤ ꯃꯤꯁꯤꯒꯤ ꯃꯇꯥꯡꯗ ꯗꯥꯛꯇꯔ ꯁꯥꯟꯇꯤꯀꯨꯃꯥꯔꯅ ꯃꯤꯍꯥꯠ ꯑꯁꯤꯗ ꯆꯦꯟꯅꯕꯁꯤꯡ ꯃꯇꯤꯛ ꯆꯥꯕ ꯆꯩꯔꯥꯛ ꯄꯤꯅꯕ ꯇꯛꯁꯤꯟꯈ꯭ꯔꯦ꯫ ꯁ꯭ꯔꯤꯚꯨꯃꯤ ꯁꯍꯔ ꯃꯅꯨꯡꯗ ꯂꯩꯉꯥꯛꯅ ꯏ-ꯔꯤꯛꯁꯥ ꯊꯤꯡꯅꯕ ꯍꯣꯠꯅꯕꯕꯨ ꯀꯟꯅ ꯌꯥꯅꯤꯡꯗꯕ ꯐꯣꯡꯗꯣꯛꯈ꯭ꯔꯦ꯫ ꯈꯣꯏ ꯌꯣꯛꯇꯨꯅ ꯁꯦꯜ ꯇꯥꯟꯕꯒꯤ ꯃꯇꯥꯡꯗ ꯀꯦꯄꯥꯁꯤꯇꯤ ꯕꯤꯜꯗꯤꯡ ꯋꯥꯔꯛꯁꯣꯞ ꯑꯃ ꯖꯤꯔꯤꯕꯥꯝꯗ ꯄꯥꯡꯊꯣꯛꯀꯗꯧꯔꯤ꯫ ꯚꯥꯔꯠꯇ ꯇꯤꯛꯇꯣꯛꯀꯤ ꯃꯊꯛꯇ ꯊꯝꯂꯝꯕ ꯑꯊꯤꯡꯕ ꯂꯧꯊꯣꯛꯈ꯭ꯔꯦ ꯍꯥꯏꯕ ꯄꯥꯎ ꯑꯔꯥꯟꯕꯅꯤ ꯍꯥꯏꯔꯤ꯫ ꯗꯨꯔꯥꯟ ꯀꯞ 2025ꯒꯤ ꯐꯥꯏꯅꯦꯜꯗ ꯅꯣꯔꯠ ꯏꯁ ꯌꯨꯅꯥꯏꯇꯦꯗꯅ ꯗꯥꯏꯃꯟ ꯍꯥꯔꯕꯔꯕꯨ ꯃꯥꯏꯊꯤꯍꯟꯈ꯭ꯔꯦ꯫ ꯅꯣꯔꯠ ꯏꯁ ꯌꯨꯅꯥꯏꯇꯦꯗ ꯊꯪꯅ ꯊꯪꯅꯅ ꯑꯅꯤꯔꯛ ꯆꯦꯝꯄꯤꯌꯟ ꯇꯥꯏꯇꯜ ꯂꯧꯈ꯭ꯔꯦ꯫ ꯑꯃꯁꯨꯡ ꯖꯤꯔꯤꯕꯥꯝꯗ ꯆꯠꯊꯔꯤꯕ ꯀꯥꯡ ꯇꯣꯔꯅꯥꯃꯦꯟꯠꯇ ꯉꯁꯤ SAYCA ꯁꯣꯔꯣꯛ ꯑꯇꯤꯡꯕꯤꯒ ꯌꯥꯋꯣꯜ B ꯆꯝꯄꯥꯅꯒꯔꯒ ꯁꯥꯟꯅꯔꯒꯅꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫